ꯅꯨꯡꯁꯤꯔꯤꯕ ꯏꯃꯥ ꯏꯕꯦꯜ ꯏꯆꯤꯜ ꯏꯅꯥꯎ ꯃꯔꯨꯞ ꯃꯄꯥꯡ ꯈ꯭ꯋꯥꯏ ꯈꯨꯗꯤꯡꯃꯛ ꯑꯃꯗꯤ ꯅꯤꯡꯁꯤꯡꯖꯕ ꯑꯃꯅ ꯇꯣꯉꯥꯟ ꯇꯣꯉꯥꯟꯕ ꯁꯥꯇ꯭ꯔꯅꯤꯒꯤ ꯀꯂꯛꯇꯔ ꯃꯍꯩꯔꯣꯏꯁꯤꯡꯁꯤꯡꯗꯒꯤ ꯑꯣꯏꯕꯤꯔꯤꯕ ꯂꯩꯈꯤꯗ꯭ꯔꯤꯕ ꯅꯨꯡꯁꯤꯖꯔꯕ ꯃꯍꯩꯔꯣꯏꯁꯤꯡ ꯑꯣꯖꯥꯁꯤꯡ ꯃꯤꯒꯁꯤꯒ ꯑꯩꯈꯣꯏ ꯂꯝꯄꯥꯛ ꯕꯁ ꯃꯅꯨꯡꯗ ꯃꯅꯨꯡꯗ ꯆꯍꯨꯝꯗꯨꯅ ꯌꯦꯡꯁꯤꯟꯕꯤꯔꯛꯇꯨꯅ ꯂꯩꯔꯤꯕꯅꯤ ꯃꯊꯪ ꯃꯅꯥꯎ ꯅꯥꯏꯅ ꯁꯤꯐꯥꯏ ꯅꯥꯏꯅ ꯃꯣꯡꯊꯥꯒꯗꯧꯔꯕ ꯑꯩꯈꯣꯏ ꯈꯣꯡꯆꯠ ꯑꯁꯤ ꯂꯥꯏꯅ ꯃꯄꯨꯡ ꯊꯤꯟꯖꯤꯟꯕꯤꯗꯃꯛꯇ ꯐꯥꯕ ꯈꯣꯡꯆꯠ ꯑꯃ ꯑꯣꯏꯕꯤꯅꯅꯕ ꯑꯃꯗꯤ ꯅꯤꯡꯁꯤꯡꯖꯔꯤ ꯑꯗꯨꯒ ꯏꯔꯣꯜ ꯑꯁꯤꯒꯤ ꯀꯟꯈꯠꯂꯛꯂꯤꯕ ꯂꯣꯏꯅꯅ ꯂꯥꯏꯟ ꯑꯅꯤ ꯂꯦꯡꯉꯤꯕ ꯑꯗꯨ ꯑꯩꯈꯣꯏ ꯂꯥꯏꯟ ꯑꯍꯨꯝ ꯊꯣꯛꯅ ꯄꯨꯡ 11 ꯆꯞ ꯆꯥꯅ ꯊꯥꯕ ꯍꯧꯒꯅꯤ ꯑꯗꯨꯅ ꯑꯩꯈꯣꯏ ꯂꯥꯛꯄꯤꯔꯤꯕ
India dengan mesin kubi mago dari Sokopa. India dengan mesin kubi mago dari Sokopa. India dengan Manipur Driver. India dengan Manipur Driver. Manipur abun masuk amari nam kai kaiba. Manipur abun masuk amari nam kai kaiba. Niam lelak. Manipur niam politis Manipur niam politis